ꯒꯨꯗ ꯃꯣꯔꯅꯤꯡ꯫ ꯉꯁꯤ ꯑꯩꯅ ꯂꯦꯞꯄꯤꯁꯦ ꯈꯨꯔꯈꯨꯜꯗꯅꯤ꯫ ꯊꯕꯛ ꯑꯃꯒꯤ ꯃꯥꯟꯇꯣꯞ, ꯃꯌꯥꯝ ꯄꯨꯜꯂꯒ ꯃꯥꯟꯇꯣꯞ ꯁꯥꯕꯒꯤ ꯚꯤꯗꯤꯑꯣꯗꯣ ꯍꯥꯞꯆꯔꯛꯀꯦ꯫ It will be very interesting. ꯇꯥꯆꯧ, ꯊꯦꯡꯉꯦ꯫ ꯑꯩ ꯆꯪꯈꯤꯗ꯭ꯔꯦ, ꯃꯥꯁꯦ ꯐꯝꯕ, ꯀꯩꯅꯣꯗꯤ, ꯐꯝꯒꯗꯕꯅꯤ꯫ ꯅꯝꯕꯣꯜꯒꯤꯗ ꯌꯥꯝ ꯍꯥꯏꯔꯨꯔꯕꯅꯦ, ꯅꯠꯇ꯭ꯔꯣ? ꯁꯤꯔꯣ ꯖꯇ꯭ꯔꯥꯁꯦ? ꯖꯇ꯭ꯔꯥꯅꯤ꯫ ꯅꯝꯕꯔ ꯍꯣꯡꯗ꯭ꯔꯤ꯫ ꯖꯇ꯭ꯔꯥ ꯍꯨꯟꯕ꯫ ꯌꯨꯇ꯭ꯌꯨꯕꯇ ꯍꯥꯞꯄꯦ꯫ ꯃꯥꯅ ꯚꯤꯗꯤꯑꯣ ꯁꯣ ꯇꯧꯗꯣꯏꯅꯦ꯫ ꯑꯩꯈꯣꯏ ꯁꯨꯃꯥꯏꯅ ꯇꯧꯋꯦꯅ꯫ ꯀꯩ ꯂꯝꯗꯅꯣ ꯅꯪ ꯂꯩꯗꯣ? ꯆꯥꯟꯗꯤꯒꯔ ꯂꯩ ꯍꯧꯖꯤꯛ꯫ ꯀꯔꯝ ꯂꯥꯛꯇꯣꯏꯅꯣ? ꯀꯔꯝ ꯀꯥꯟ ꯂꯥꯛꯇꯣꯏꯅꯣ? ꯏꯔꯥꯡ ꯐꯕꯒ? ꯏꯔꯥꯡ ꯐꯕꯒ? ꯁꯣꯝꯗ ꯉꯝꯗꯣꯏꯅꯦꯕ꯫ ꯆꯨꯝꯃꯦꯕ꯫ ꯑꯗꯨꯗꯤ ꯁꯤ ꯄꯨꯜꯂꯁꯤ꯫ ꯑꯁꯤ ꯍꯦꯟꯗꯣꯛꯄꯗꯤ ꯌꯥꯔꯕꯣ? ꯑꯗꯨꯅꯦ, ꯁꯣꯝꯒꯤꯗ ꯍꯦꯟꯗꯣꯛꯄꯁꯤ, ꯁꯣꯝꯒꯤꯗꯤ ꯁꯝꯒꯤꯗꯧ ꯂꯩꯌꯦꯕ꯫ ꯌꯥꯝꯅ ꯀꯩꯅꯣ ꯇꯧꯔꯁꯤꯗ꯫ ꯁꯤꯗ ꯌꯥꯍꯜꯂꯁꯦ꯫ ꯀꯥꯈꯠꯂꯣ꯫ ꯑꯗꯨꯅꯦ ꯑꯩ ꯍꯥꯏꯁꯦ, ꯃꯥ ꯆꯠꯄ ꯌꯥꯅꯕ꯫ ꯅꯪꯒꯤꯗꯃꯛ ꯑꯩ ꯋꯥꯕꯤꯅꯦ꯫ ꯑꯃꯗꯤ ꯈꯥꯏꯗꯣꯛꯈ꯭ꯔꯦ꯫